lakpano kadungdagi chinglakpano thamoy nungshida hada nungshiba nangbu naiduna leiramli kokshida thabalgi fajabada ngauduna leiramli nungshiba nangna otkhaira pashida nungshiba nangna leikhaira pashida more he thamu sini fawa kaure more he thamu se sigani fawa kaure hada loyum manangu nikthi jida hada loyum manangu nikthi jida nikthi jida nikthi jida Katningduna katpasyunate Langduna langbasyunate Malangbana purapa Mapauni nungshi mapauni Katningduna katpasyunate Langduna langbasyunate Isay gitan thani Yining thagi isay panthani Ikay baso khangre nung si bana thale Ikay baso khangre nung si bana thale More he thamu sini fawa kaure More he thamu se sigani fawa kaure Wakhal na maning tambani Pukning nag-iirang haubani Kanday dagi lakpano nung shiba Kandom dagi changlak iba thamoyda Yening thagi layna maragsida Ondrang sana bagi onong ay sidi More he thamu sini fawa kaure More he thamu se sigani fawa kaure Hada loyum manangu nikthi jida Nikthi jida Hada loyum manangu nikthi jida La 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 Katningduna katpasyunate ꯌꯥꯝ ꯐꯖꯩ ꯌꯥꯝ ꯐꯖꯩ ꯌꯥꯝ ꯐ꯭ꯂꯦꯛꯁꯤꯕꯜ ꯑꯣꯏꯅ ꯌꯥꯝꯅ ꯐ꯭ꯔꯤ ꯑꯣꯏꯅ ꯖꯒꯣꯏ ꯁꯥꯏ ꯌꯥꯝ ꯅꯨꯡꯉꯥꯏ ꯑꯩꯈꯣꯏꯒꯤ ꯑꯣꯖꯥ ꯑꯣꯖꯤꯠ ꯕꯥꯕꯨꯒꯤ ꯌꯥꯝ ꯐꯖꯕ ꯑꯐꯥꯎꯕ ꯐꯤꯂꯝ ꯑꯃꯒꯤ ꯏꯁꯩꯁꯨ ꯐꯖꯅ ꯁꯛꯄꯤꯔꯛꯑꯦ ꯑꯗꯨ ꯍꯦꯟꯅ ꯅꯣꯏ ꯑꯣꯖꯥꯅ ꯃꯔꯤꯛ ꯆꯨꯝꯅ ꯍꯥꯏꯔꯛꯀꯅꯤ ꯁꯣꯀꯦ ꯌꯥꯝ ꯐꯩ ꯌꯥꯝ ꯐꯖꯩ ꯅꯣꯠ ꯕꯦꯗ ꯍꯥꯏꯇꯥꯔꯦꯀꯣ ꯊꯦꯡꯛ ꯌꯨ ꯀꯩꯁꯨ ꯍꯥꯏꯅꯤꯡꯉꯥꯏ ꯂꯩꯇ꯭ꯔꯦ ꯄꯔꯐꯣꯔꯃꯦꯟꯁ ꯌꯥꯝ ꯐꯔꯦ ꯍꯣꯠꯅꯕꯒꯤ ꯃꯃꯤ ꯐꯖꯅ ꯇꯥꯏ ꯐꯦꯁꯤꯌꯦꯜꯗ ꯁꯨ ꯌꯥꯝ ꯐꯖꯅ ꯇꯧꯔꯦ ꯑꯗꯨꯕꯨ ꯑꯩꯈꯣꯏꯅ ꯄꯥꯈꯠꯂꯤꯗꯤ ꯄꯤꯁꯨꯝ ꯑꯅꯤ ꯌꯥꯝ ꯍꯦꯛ ꯁꯨꯛꯆꯟꯕꯒꯨꯝꯕ ꯑꯃ ꯅꯪꯒꯤ ꯍꯦꯕꯤꯠꯂ ꯈꯪꯗ꯭ꯔꯦꯀꯣ ꯃꯔꯛ ꯃꯔꯛꯇ ꯍꯦꯛ ꯌꯥꯝ ꯌꯥꯎꯒꯟꯕ ꯃꯥꯜꯂꯦ ꯑꯗꯨꯅ ꯍꯌꯦꯡ ꯑꯥꯔꯇꯤꯁꯀꯤ ꯃꯥꯏꯗ ꯈꯨꯏꯖꯟꯅꯅꯕꯒꯤ ꯑꯆꯧꯕ ꯃꯔꯝ ꯑꯃ ꯑꯣꯏꯔꯛꯄꯁꯨ ꯌꯥꯏ ꯑꯗꯨꯒꯨꯝꯕ ꯑꯃ ꯑꯩꯅ ꯍꯦꯛ ꯎꯏ ꯃꯥꯏꯗꯨꯗ ꯌꯥꯝ ꯍꯦꯟꯅ ꯑꯦꯛꯁꯄ꯭ꯔꯦꯁ ꯇꯧꯕꯒꯤꯗ ꯍꯦꯟꯖꯟꯅ ꯇꯧꯕꯒꯤꯀꯣ ꯑꯗꯨꯒꯨꯝꯕ ꯑꯃ ꯍꯦꯛ ꯎꯒꯦ ꯇꯧꯏ ꯅꯥꯏꯁ ꯄꯔꯐꯣꯔꯃꯦꯟꯁ ꯅꯪꯒꯤ ꯍꯣꯠꯅꯖꯕꯒꯤ ꯃꯃꯤꯗꯤ ꯇꯥꯔꯦ ꯑꯗꯨꯒ ꯅꯉꯣꯟꯗ ꯏꯃꯣꯁꯅꯦꯜ ꯏꯟꯇꯦꯂꯤꯖꯦꯟꯁ ꯑꯦꯛꯇꯤꯡꯗ ꯂꯩꯇꯦ ꯔꯤꯗꯝ ꯇꯠꯂꯤ ꯁꯦ ꯐꯣꯔ ꯑꯦꯛꯖꯥꯝꯄꯜ ꯀꯦꯃꯦꯔꯥ ꯊꯥꯀꯥꯟꯗ ꯍꯦꯛꯇ ꯈꯪꯅꯤ ꯊꯥꯀꯥꯟꯗ ꯅꯪꯒꯤ ꯋꯥꯍꯩ ꯑꯃꯒ ꯑꯦꯛꯇꯤꯡ ꯑꯃꯒ ꯁꯤꯟꯅꯔꯝꯗꯥꯏꯗ ꯅꯪꯒꯤ ꯐꯦꯁꯤꯌꯦꯜ ꯑꯦꯛꯁꯄ꯭ꯔꯦꯁꯟꯁꯤ ꯅꯪꯅ ꯖꯥꯠ ꯖꯥꯠ ꯑꯣꯟꯖꯔꯤꯕ ꯅꯪ ꯑꯣꯜꯂꯛꯄ ꯃꯇꯝꯗ ꯑꯣꯜꯂꯛꯏꯕꯗꯨꯒꯤ ꯀꯟꯇꯤꯅ꯭ꯌꯨꯇꯤ ꯂꯩꯒꯗꯧꯅꯦꯕ ꯃꯥꯏꯊꯣꯡꯒꯤ ꯄ꯭ꯔꯃꯥꯟꯒꯤ ꯋꯥꯅꯤ ꯇꯥꯍꯧꯕ ꯑꯃꯗ ꯍꯥꯏꯕ ꯋꯥꯅꯤ ꯃꯍꯧꯁꯥꯒꯤ ꯑꯗꯨꯗ ꯅꯪ ꯃꯍꯧꯁꯥ ꯍꯥꯏꯁꯤ ꯀꯥꯏꯗ ꯌꯦꯡꯉꯤ ꯃꯍꯧꯁꯥꯒꯤ ꯅꯥꯇꯣꯟꯗꯨꯗ ꯆꯤꯡꯈꯠꯂꯨ ꯁꯥꯒꯤ ꯂꯩꯅ ꯃꯔꯛꯁꯤꯗ ꯀꯟꯇꯤꯅ꯭ꯌꯨꯇꯤꯅꯦꯕ ꯑꯦꯛꯁꯟꯅꯤ ꯔꯤꯗꯝ ꯇꯠꯂꯦꯕ ꯑꯦꯛꯇꯤꯡꯗ ꯑꯗꯨꯃꯥꯏꯅ ꯅꯪꯒꯤ ꯍꯦꯛ ꯍꯧꯕꯗꯩ ꯂꯣꯏꯐꯥꯎ ꯇꯠꯂꯦꯕ ꯐꯖꯅꯗꯤ ꯇꯧꯋꯦꯕ ꯁꯤꯅ ꯑꯃꯨꯛ ꯀꯨꯞꯅ ꯈꯔ ꯈꯔ ꯍꯩꯔꯛꯄꯗ ꯑꯃꯨꯛ ꯌꯦꯡꯉꯛꯄꯩ ꯃꯤꯌꯦꯡꯅꯤ ꯑꯦꯛꯇꯤꯡꯒꯤ ꯃꯥꯒꯤ ꯔꯤꯗꯝ ꯑꯃ ꯂꯩꯌꯦꯕ ꯑꯗ ꯁꯤ ꯅꯪꯒꯤ ꯏꯃꯣꯁꯟ ꯐꯤꯂꯤꯡꯗꯣ ꯑꯗꯨꯒꯤ ꯏꯟꯇꯦꯂꯤꯖꯦꯟꯁ ꯑꯃ ꯅꯪꯉꯣꯟꯗ ꯑꯃꯒ ꯍꯥꯞꯄꯒꯗꯤ
ꯅꯪ ꯐꯠꯇꯦ ꯍꯥꯏꯕ ꯅꯠꯇꯦ ꯅꯪ ꯌꯥꯝ ꯐꯔꯦ ꯐꯔꯤꯗꯨꯗꯩꯗ ꯑꯗꯨꯒꯨꯝꯕꯒꯤ ꯄꯣꯠ ꯑꯃꯇꯪꯒ ꯋꯥꯠꯂꯤꯕ ꯑꯗ ꯁꯤꯅ ꯍꯥꯏꯖꯕꯒꯤ ꯋꯥꯅꯤ ꯑꯗ ꯅꯪ ꯌꯥꯝ ꯐꯩ ꯌꯥꯝ ꯐꯅ ꯇꯧꯋꯦꯅ ꯍꯥꯏꯒꯦ ꯑꯣꯖꯥ ꯚꯦꯔꯤ ꯒꯨꯗ